ꯑꯁꯂꯥꯃꯨ ꯑꯂꯥꯏꯀꯨꯝ꯫ 8 ꯑꯦꯄ꯭ꯔꯤꯜ 2026, ꯃꯤꯗꯜ ꯏꯁ ꯑꯃꯁꯨꯡ ꯅꯣꯔꯠ ꯏꯁꯀꯤ ꯄꯥꯎ ꯄꯨꯔꯒ ꯂꯥꯛꯆꯔꯤ꯫ 8 अप्रैल 2026, मिडिल ईस्ट और नॉर्थ ईस्ट का कुछ खबरें हैं। पहले अपना लैंग्वेज से, मणिपुरी से मैं शुरू करता हूँ। ꯍꯧꯖꯤꯛ ꯍꯧꯖꯤꯛꯇ ꯁꯤꯁꯐꯥꯌꯔꯕꯨꯗꯤ ꯑꯣꯏꯈ꯭ꯔꯦ, ꯏꯔꯥꯟꯅ ꯃꯥꯏ ꯄꯥꯛꯂꯦ, ꯃꯌꯥꯝ ꯈꯪꯉꯤꯁꯤꯅꯤ꯫ ꯏꯔꯥꯟꯅ ꯌꯥꯝ ꯐꯖꯅ ꯃꯥꯏ ꯄꯥꯛꯂꯦ, ꯌꯥꯝꯅ ꯐꯖꯅ꯫ ꯍꯧꯖꯤꯛꯇ ꯂꯥꯟꯁꯤꯗ ꯍꯧꯖꯤꯛ ꯐꯥꯎꯕ ꯏꯖꯔꯥꯌꯦꯜꯁꯤ ꯌꯥꯎꯅꯤꯡꯗꯕꯒꯤ ꯐꯤꯕꯝꯗꯅꯤ ꯂꯩꯔꯤꯁꯦ꯫ ꯑꯗꯨꯃꯛꯄꯨ ꯁꯤꯁꯐꯥꯌꯔꯒꯤ ꯃꯇꯨꯡꯗꯁꯨ ꯏꯔꯥꯟꯅ ꯑꯂꯣꯏꯕꯤ ꯃꯇꯝꯗ ꯐꯥꯎꯕ ꯁ꯭ꯇ꯭ꯔꯥꯏꯛ ꯇꯧꯔꯝꯕꯁꯤ ꯂꯦꯞꯂꯝꯗꯦ꯫ ꯏꯔꯥꯟꯅ ꯂꯥꯁ ꯃꯣꯃꯦꯟ ꯐꯥꯎꯕ ꯏꯔꯥꯟꯒꯤ ꯇꯔꯞꯇꯒꯤ ꯁ꯭ꯇ꯭ꯔꯥꯏꯛꯁꯤ, ꯑꯗꯨꯒ ꯏꯔꯥꯟꯒꯤ ꯄꯕ꯭ꯂꯤꯛ ꯄꯨꯝꯅꯃꯛ ꯑꯔꯥꯡ ꯏꯖꯔꯥꯌꯦꯜ ꯑꯃꯁꯨꯡ ꯑꯃꯦꯔꯤꯀꯥꯒꯤ ꯇꯔꯞꯇꯒꯤ ꯁ꯭ꯇ꯭ꯔꯥꯏꯛ ꯇꯧꯅꯤ ꯍꯥꯏꯕ ꯃꯐꯝꯗꯣ, ꯑꯗꯨꯗ ꯂꯣꯏꯅꯃꯛ ꯄꯕ꯭ꯂꯤꯛ ꯄꯨꯝꯅꯃꯛ, ꯏꯔꯥꯟꯒꯤ ꯑꯉꯥꯡ, ꯅꯨꯄꯤ, ꯅꯍꯥ ꯂꯣꯏꯅ ꯚꯤꯗꯤꯑꯣꯁꯤ ꯌꯦꯡꯉꯨ, ꯅꯨꯄꯤꯗꯒꯤ ꯍꯧꯅ ꯈꯨꯠꯁꯨ ꯈꯨꯠꯂꯥꯏ ꯄꯥꯏꯔꯒ ꯏꯔꯥꯟꯒꯤ ꯔꯤꯖꯤꯝꯒꯤ ꯁꯄꯣꯔꯠꯇ, ꯁꯤꯅꯤ एकता ꯍꯥꯏꯗꯣ, इसको बोलता है एकता, इसको बोलता है जबरदस्त एकता, अपने देश के लिए, अपने वतन के लिए, इसको बोलता है। ꯑꯁꯤꯅꯤ ꯑꯦꯛꯇꯥ ꯍꯥꯏꯔꯤꯗꯣ, ꯑꯃꯠꯇ ꯑꯣꯏꯕ ꯍꯥꯏꯔꯤꯗꯣ꯫ ꯅꯨꯄꯤꯗꯒꯤ ꯍꯧꯅ ꯈꯨꯠꯁꯨ ꯈꯨꯠꯂꯥꯏ ꯄꯥꯏꯔꯒ ꯏꯖꯔꯥꯌꯦꯜ ꯑꯃꯁꯨꯡ ꯑꯃꯦꯔꯤꯀꯥꯒꯤ ꯁ꯭ꯇ꯭ꯔꯥꯏꯛꯇꯣ, ꯂꯪꯊꯔꯛꯂꯣ ꯑꯩꯈꯣꯏ ꯃꯊꯛꯇ ꯕꯣꯝ, ꯑꯩꯈꯣꯏ ꯃꯊꯛꯇ ꯑꯦꯇꯦꯛ ꯇꯧꯔꯛꯂꯣ ꯍꯥꯏꯅ ꯊꯣꯛꯂꯛꯑꯒ ꯄ꯭ꯔꯣꯇꯦꯁ ꯇꯧꯈꯤꯕ꯫ ꯑꯁꯤꯗ ꯁꯤꯁꯐꯥꯌꯔꯁꯤꯒꯤ ꯃꯦꯟ ꯃꯥꯁꯇꯔꯃꯥꯏꯟꯁꯤ ꯀꯅꯥꯅꯣ ꯍꯥꯏꯕꯗꯤ ꯆꯩꯅꯥ ꯑꯃꯁꯨꯡ ꯔꯁꯤꯌꯥꯅꯤ꯫ ꯄꯥꯀꯤꯁꯇꯥꯟꯗꯤ ꯕꯁ ꯃꯣꯍꯔꯥ ꯍꯥꯏꯕꯗꯣ, ꯃꯣꯍꯔꯥꯅꯤ ꯄꯥꯀꯤꯁꯇꯥꯟꯗꯤ꯫ ꯃꯣꯍꯔꯥ ꯃꯆꯥ ꯑꯃꯅꯦꯕ, ꯑꯩꯈꯣꯏꯒꯤ ꯄꯣꯠ ꯃꯆꯥ ꯑꯃꯅꯦꯕ ꯄꯥꯀꯤꯁꯇꯥꯟꯁꯦ꯫ जो भी हो, ꯑꯜꯍꯝꯗꯨꯂꯤꯜꯂꯥ, ꯁꯤꯁꯐꯥꯌꯔ ꯑꯣꯏꯈ꯭ꯔꯦ ꯍꯞꯇꯥ 2ꯒꯤ꯫ ꯑꯁꯤꯗ ꯏꯔꯥꯟꯅ ꯊꯝꯈ꯭ꯔꯤꯕ ꯋꯥꯐꯝ ꯃꯌꯥꯝꯁꯤ ꯌꯥꯝꯅ ꯅꯨꯡꯉꯥꯏꯈ꯭ꯔꯕꯅꯤ꯫ ꯁ꯭ꯇ꯭ꯔꯦꯠ ꯑꯣꯐ ꯍꯣꯔꯃꯨꯖꯁꯨ ꯏꯔꯥꯟꯒꯤ ꯀꯟꯇ꯭ꯔꯣꯜꯗ, ꯄꯩꯁꯥꯁꯨ ꯂꯧꯕ ꯖꯍꯥꯖꯇꯒꯤ, ꯏꯔꯥꯟꯒꯤ ꯃꯊꯛꯇ ꯃꯈꯣꯏꯅ ꯂꯒꯥꯏꯗꯅ ꯊꯝꯈꯤꯕ ꯁꯦꯟꯁꯟ ꯄꯨꯝꯅꯃꯛ ꯍꯇꯥꯏꯕ, ꯏꯔꯥꯟꯒꯤ ꯃꯊꯛꯇ ꯂꯥꯟ ꯇꯧꯔꯛꯇꯕ, ꯌꯨꯔꯦꯅꯤꯌꯝꯒꯤ ꯃꯇꯥꯡꯗꯁꯨ ꯂꯣꯏꯅ Aꯗꯒꯤ Z ꯐꯥꯎ ꯂꯥꯛꯈ꯭ꯔꯕꯅꯤ, ꯌꯥꯎꯈ꯭ꯔꯕꯅꯤ꯫ ꯍꯌꯦꯡ ꯏꯔꯥꯏ ꯅꯨꯃꯤꯠ ꯁꯤꯒꯤ ꯄꯥꯀꯤꯁꯇꯥꯟꯗ ꯐꯝꯂꯦꯒ ꯁꯤꯒꯤ ꯃꯈꯥ ꯇꯥꯕ ꯗꯤꯇꯦꯜꯁ ꯂꯥꯛꯀꯗꯧꯔꯤꯕꯅꯤ꯫ ꯑꯗꯨꯃꯛꯄꯨ ꯏꯖꯔꯥꯌꯦꯜ ꯍꯧꯖꯤꯛ ꯐꯥꯎꯕ ꯋꯥꯈꯜ ꯅꯨꯡꯉꯥꯏꯇꯦ꯫ ꯅꯦꯇꯟꯌꯥꯍꯨ ꯌꯥꯝꯅ ꯁꯣꯀꯤꯡꯗꯅꯤ꯫ ꯐꯥꯗꯔꯂꯦꯟꯒꯤ ꯌꯥꯝꯅ ꯁꯥꯊꯤꯅ ꯁꯣꯀꯤꯡꯅꯤ ꯁꯤꯁꯐꯥꯌꯔ ꯑꯣꯏꯈꯤꯕꯁꯦ꯫ ꯌꯥꯝꯅ ꯁꯥꯊꯤꯅ ꯃꯥ ꯇꯦꯟꯁꯟꯅꯤꯀꯣ, ꯌꯥꯝꯅ ꯁꯥꯊꯤꯅ꯫ ꯑꯗꯨꯅ ꯃꯔꯝ ꯑꯣꯏꯔꯒ ꯏꯖꯔꯥꯌꯦꯜꯒꯤ ꯇꯔꯞꯇꯒꯤ ꯂꯦꯕꯅꯟꯗ ꯍꯧꯖꯤꯛ ꯑꯌꯨꯛꯇ ꯍꯣꯁꯄꯤꯇꯥꯜ ꯑꯃꯗ ꯁ꯭ꯇ꯭ꯔꯥꯏꯛ ꯇꯧꯕꯒꯤ ꯚꯤꯗꯤꯑꯣꯅꯤ ꯁꯤꯅꯕꯨ꯫ ꯂꯦꯕꯅꯟ ꯃꯅꯨꯡꯗ ꯍꯣꯁꯄꯤꯇꯥꯜ ꯑꯃꯗ ꯁ꯭ꯇ꯭ꯔꯥꯏꯛ ꯇꯧꯕꯒꯤ꯫ ꯏꯖꯔꯥꯌꯦꯜꯒꯤ ꯇꯔꯞꯇꯒꯤ꯫ ꯃꯈꯣꯏ ꯄꯦꯟꯗ꯭ꯔꯤ꯫ ꯀꯔꯤꯒꯤ ꯍꯥꯏꯗꯤ ꯃꯥꯒꯤ ꯈꯜꯂꯝꯕ ꯋꯥꯈꯜ ꯄꯨꯝꯅꯃꯛꯇꯣ ꯀꯥꯏꯗꯅ ꯇꯣꯏꯗꯅ ꯆꯀꯅꯥ ꯆꯨꯔ ꯑꯣꯏꯈ꯭ꯔꯦ꯫ ꯃꯥꯒꯤ ꯒ꯭ꯔꯦꯇꯔ ꯏꯖꯔꯥꯌꯦꯜꯒꯤ ꯂꯦꯕꯅꯟ ꯂꯧꯁꯤꯟꯕ, ꯑꯃ ꯂꯧꯁꯤꯟꯕ ꯄꯨꯝꯇꯣꯏ ꯇꯣꯏꯗꯅ ꯆꯠꯈ꯭ꯔꯦ꯫ ꯀꯔꯤꯒꯨꯝꯕ ꯁꯤꯒꯤ ꯁꯤꯁꯐꯥꯌꯔꯁꯤꯗ ꯑꯃꯦꯔꯤꯀꯥꯒ ꯏꯔꯥꯟꯇꯒ ꯑꯣꯏꯔꯒ ꯁ꯭ꯇ꯭ꯔꯦꯠ ꯑꯣꯐ ꯍꯣꯔꯃꯨꯖ ꯍꯥꯡꯕꯒꯤ ꯋꯥꯐꯝ ꯑꯣꯏꯔꯕ, ꯏꯖꯔꯥꯌꯦꯜ ꯌꯥꯎꯗ꯭ꯔꯕ ꯍꯌꯦꯡ ꯋꯥꯔꯤ ꯁꯥꯟꯅꯕꯁꯤꯗ ꯏꯖꯔꯥꯌꯦꯜ ꯏꯔꯥꯟꯅ ꯅꯩꯊꯣꯛꯂꯦꯝꯀ ꯕꯤꯔ ꯕꯤꯔ ꯂꯥꯎ ꯃꯈꯩ꯫ ꯁꯤꯁꯨ ꯃꯌꯥꯝ ꯈꯪꯉꯨ꯫ ꯄꯨꯝꯅꯩ ꯅꯩꯒꯗꯧꯔꯤꯕꯅꯤ꯫ ꯀꯔꯤꯒꯨꯝꯕ ꯏꯖꯔꯥꯌꯦꯜꯅ ꯄꯦꯄꯥ ꯇꯧꯔꯛꯂꯕ ꯁꯤꯁꯐꯥꯌꯔꯁꯤꯒꯤ ꯃꯇꯥꯡꯗ, ꯑꯗꯨ ꯑꯣꯏꯔꯗꯤ ꯏꯖꯔꯥꯌꯦꯜ ꯂꯣꯏꯈ꯭ꯔꯦ꯫ ꯑꯃꯦꯔꯤꯀꯥꯗꯤ ꯃꯥꯒꯤ ꯅꯥꯟꯊꯣꯛꯐꯝꯗꯨꯗ ꯃꯥꯕꯨꯗꯤ ꯅꯥꯟꯊꯣꯛꯇꯨꯅ ꯆꯠꯈ꯭ꯔꯅꯤ꯫ ꯁ꯭ꯇ꯭ꯔꯦꯠ ꯑꯣꯐ ꯍꯣꯔꯃꯨꯖꯁꯨ ꯏꯔꯥꯟꯅ ꯍꯥꯡꯗꯣꯛꯂꯅꯤ, ꯂꯣꯏꯅꯃꯛꯁꯨ ꯇꯧꯔꯅꯤ꯫ ꯑꯗꯨꯒ ꯏꯖꯔꯥꯌꯦꯜꯅ ꯀꯔꯤꯒꯨꯝꯕ ꯁꯤꯁꯐꯥꯌꯔꯁꯤ ꯌꯥꯈꯤꯗ꯭ꯔꯕ, ꯍꯧꯖꯤꯛ ꯐꯥꯎꯕꯗꯤ ꯌꯥꯎꯁꯤꯅꯤ ꯍꯥꯏꯔꯤꯁꯦ, ꯌꯥꯈꯤꯗ꯭ꯔꯕ, ꯗꯦꯁ ꯀꯌꯥꯅꯁꯨ ꯑꯁꯤꯒꯨꯝꯕ 10 ꯄꯣꯏꯟ, ꯑꯗꯩ ꯏꯔꯥꯟꯒꯤ ꯇꯔꯞꯇꯒꯤ, ꯑꯃꯦꯔꯤꯀꯥꯒꯤ ꯇꯔꯞꯇꯒꯤ ꯁꯤꯁꯐꯥꯌꯔꯁꯦ ꯗꯦꯁ ꯀꯌꯥꯅꯁꯨ ꯊꯥꯒꯠꯂꯛꯏ꯫ ꯁꯤꯗ ꯏꯖꯔꯥꯌꯦꯜ ꯈꯛꯇꯅꯤ ꯃꯆꯤꯜ ꯄꯣꯝꯗꯨꯅ ꯂꯩꯔꯤꯁꯦ꯫ ꯑꯗꯨꯅ ꯁꯣꯏꯗꯃꯛꯀꯤ ꯃꯥ ꯌꯥꯎꯍꯧꯗꯕ ꯇꯥꯔꯒꯗꯤ ꯍꯟꯗꯛ ꯃꯇꯥꯡꯁꯤꯗ ꯃꯥ ꯄꯣꯞꯀꯗꯧꯔꯤꯕꯅꯤ꯫ ꯑꯗꯨꯒ ꯑꯩꯈꯣꯏ ꯃꯤꯗꯜ ꯏꯁꯀꯤ, ꯑꯩꯈꯣꯏ ꯅꯣꯔꯠ ꯏꯁꯀꯤ ꯑꯉꯥꯡ ꯑꯅꯤ ꯌꯥꯝꯅ ꯁꯥꯊꯤꯅ ꯅꯨꯡꯉꯥꯏꯇꯦ, ꯌꯥꯝꯅ ꯁꯥꯊꯤꯅ ꯅꯨꯡꯉꯥꯏꯇꯕ ꯍꯥꯏꯗꯨ ꯑꯉꯥꯡ ꯄꯤꯛꯂꯕ ꯆꯍꯤ 5, ꯆꯍꯤ ꯊꯥ 5, ꯑꯗꯨꯒ ꯃꯃꯥ, ꯑꯗꯨꯒ ꯁꯦꯟꯇ꯭ꯔꯦꯜ ꯐꯣꯔꯁꯀꯤ ꯇꯔꯞꯇꯒꯤ ꯄ꯭ꯔꯣꯇꯦꯁ ꯇꯧꯕ ꯃꯈꯩꯒꯤ ꯃꯊꯛꯇ ꯅꯣꯡꯃꯩ ꯀꯥꯞꯁꯤꯟꯕ ꯑꯁꯤ ꯍꯧꯖꯤꯛ ꯒꯣꯔꯃꯦꯟꯒꯤ ꯇꯔꯞꯇꯒꯤ ꯍꯥꯏꯗꯣꯔꯛꯏꯁꯤꯅꯕ ꯑꯗꯨꯒꯨꯝꯕ ꯀꯥꯞꯈꯤꯕ ꯊꯤꯜꯈꯤꯕ ꯂꯩꯇꯦ ꯁꯤꯅꯤ꯫ ꯑꯩꯅ ꯁꯤꯗ ꯄꯣꯁꯁꯤꯗ ꯅꯞꯂꯝꯅꯤ ꯌꯦꯡꯉꯨ꯫ ꯁꯤ ꯒꯣꯔꯃꯦꯟꯒꯤ ꯇꯔꯞꯇꯒꯤ ꯍꯥꯏꯔꯝꯅꯤ꯫ ꯁꯦꯟꯇ꯭ꯔꯦꯜ ꯐꯣꯔꯁꯀꯤ ꯇꯔꯞꯇꯒꯤ ꯄꯕ꯭ꯂꯤꯛꯀꯤ ꯃꯊꯛꯇ ꯀꯥꯞꯈꯤꯕ ꯊꯤꯜꯈꯤꯕ ꯂꯩꯇꯦ꯫ अभी मणिपुर का गवर्नमेंट बोल रहा है कि सेंट्रल फोर्स की तरफ से किसी पब्लिक, किसी प्रोटेस्टर के ऊपर में गोली नहीं चलाया बोल रहा है। और ये रिफ्यूजी और ये जायोनिस्ट का सेम सेम चलने वाला ये कुकी मिलिटेंट बच्चों के ऊपर में अटैक कर रहा है। बच्चे, 5 साल 5 महीना का बच्चे के ऊपर में आरपीजी फायर कर रहा है। देखो भाई लोग, देखो, बच्चे, same like Zionist, same like Israel. जैसे इजराइल ने गाजा के बच्चों के ऊपर में गोली चलाया स्नाइपर से, वैसे ही आरपीजी वैसे ही चला रहा है मणिपुरी मैतेई कम्युनिटी लोगों के ऊपर में। अभी मैतेई लोगों के ऊपर में चला रहा है, कुछ दिन मणिपुरी पांगल के ऊपर में भी चलाएगा ये लोग, क्योंकि इन लोगों का सोच जो है ना जायोनिस्ट है। और कुछ मैतेई समुदाय के लोग फादरलैंड को सपोर्ट कर रहा है और मणिपुरी मुस्लिम को बोल रहा है पाकिस्तान और ईरान जाने के लिए, क्योंकि मणिपुरी मुस्लिम लोग ईरान का सपोर्ट में है, ये बोल के। तो सेम है, इजराइल को सपोर्ट करना, कुकी को सपोर्ट करना, सेम है भाई। तो अभी भी टाइम है भाई, ना गवर्नमेंट आपके साथ में है, ना गवर्नमेंट ना शांति ला पाया मणिपुर में, ना सीज़ फायर करवा पाया अच्छी तरीके से, ना कुकी लोगों से ना हथियार छीन पाया, सब मिला हुआ है ऊपर से नीचे तक। सब के सब चूतिया बना रहा है पब्लिक को। गवर्नमेंट जितना भी मिनिस्टर, एमएलए ने सब के सब चूतिया बना रहा है आप लोगों को। ये भाषा मेरे को बोलने का नहीं था, लेकिन मजबूर है। सब के सब चूतिया बना रहा है। तो अभी भी वक्त है भाई, अभी भी वक्त है। गवर्नमेंट की तरफ से बोल रहा है कि देखने में तो हम लोगों को सब मिल रहा है सोशल मीडिया पे, कौन गोली चला रहा है, कौन क्या कर रहा है, कौन फायरिंग कर रहा है, कौन प्रोटेस्ट कर रहा है। लेकिन अभी इधर बोल रहा है कि न्यूज़ में ये देखो कि गोली नहीं चलाया प्रोटेस्टर के ऊपर में। तो किसके साथ में ये दे रहा है? कुकी के साथ दे रहा है और सीआरपीएफ के साथ दे रहा है। सीआरपीएफ अपना सेंट्रल फोर्स ने गोली चलाया, उसका बहुत वीडियो पड़ा हुआ है सोशल मीडिया में, आप लोग देख लो। तो अभी भी वक्त है, मणिपुरी समाज एक हो जाओ। मैं कुछ नहीं बोलेगा उसके नीचे में, कुछ भी टॉपिक में मैं नहीं रखेगा। एक हो जाओ मणिपुरी बोलने वाला आदमी सब, और शांति तरीके से प्रोटेस्ट करो, शांति, कानून के अंदर में, कानून के अंदर में प्रोटेस्ट करो और इस मसले को जल्द से जल्द हल करने को कोशिश करो। बस इतना ही बोलना है भाई। संभल जाओ, थोड़ा सोचो, थोड़ा दिमाग लगाओ, कौन आप लोगों के साथ में है, कौन आप लोगों के साथ नहीं है, ये सोचो। आज तक मणिपुरी मुस्लिम, मणिपुरी पांगल ने किसी बेगुनाह के ऊपर में हाथ नहीं उठाया। गोली चलाना तो दूर की बात, हाथ नहीं उठाया। कौन आप लोगों के ऊपर में गोली चला रहा है, हाथ डाल रहा है, ये सोचो आप लोग। मैं कुछ नहीं बोलेगा, सोचो। इतना ही है बस। सलाम अलैकुम।